Hi ma'am, good morning. Ngasi ngantana namisi trang thoe hojik pung 5:30 tare. Ai hogotpada ngairi aduna 5:30 tabaside hakta nungsa namisi hekta trang thoe. Da ngasi kay tawbano do mate charake. Sibo Koko Kaidano. Good morning lo. Kai Jalino. Sila. Koko Pitu Big Boss. Koko semuanya tuh nungti tahu le tahu nang misang gare nang misang thunge mama na tela ke kanana cha si kanana cha aku ini kata hobot tengah ni misang lo those misang gare Misang mama na misang lote. Yeah. Good morning. Mama na si Iba. Shibana. Kanana siya? Lagi ko. Thabak lagi. Ash. Ito mo sa tiyan ng bo. Ngalini ng bo. Kum. Wairam tasan di ngada hana brush tawa hana sangi. Koko ga sanaba yaba sanarame aduga brush tawthogena bathroom da sangi. Brush taw loirakanda waisi lamseng tawdoineba. Akoi Koko sina aigi thabak tawam khangde adum salak sanaje na taw leire aduna waisi le yawe ama tawre yawe as Koko Cakal Madala si bana ya sih matau tahu ke Waisun na ba sunti la pada singolong da mu thole e chuja se am pha le rame ada yen kauna yen ani le jina marul ga je loina khotatlaga loina nangai ga sare moi phajan da ya de ro mokhong ni gro kholaga dum nei jani duna chuja se khaga di pan bawe e da yendiem khara chu yam phale me khoi ine bong na tha ba ni yendiem nong ta ba je phasana phale duga sida nganu khara loi ba ni nganu si aina kayam chawrage na mu yengba changai aduga itu pi le me sabadi sai je ga khoi sida hainau jira kwa mana ba pale akhoi ibu bong na tha bani phasana pale daije wairam si chala thabai ba loisalani angang gi school da angang thinba mu chatoini wairam si chan Hangdong kita tu sanari jong kanung ga je free daga lagi ba kano tawdre da sangoi da majina thamma yadamina ai ka ji doina
ꯃꯥꯡꯒꯣꯟꯒꯁꯤꯗ ꯑꯣꯏꯅ ꯄꯨꯟꯅ ꯃꯆꯤꯟꯖꯥꯛꯁꯤꯡꯁꯦ ꯊꯝꯃꯤ꯫ Koko nang pada tak lah ni ne. Ui dia ni dah. Koko. Asas. Nyam apa sari ni nak? Wai sꯤꯠꯄ ꯂꯣꯏꯔꯦ ꯑꯗꯣ ꯋꯥꯏꯁꯦ ꯑꯃꯨꯛ ꯁꯠ ꯇꯩꯊꯣꯛꯑꯦ ꯊꯕꯛꯁꯦ ꯌꯥꯝ ꯌꯥꯝꯕꯅꯤꯅ ꯑꯗ ꯑꯩꯒꯤ ꯀꯥꯗꯒꯤ ꯍꯥꯟꯅ ꯇꯩꯕ ꯍꯧꯔꯦ ꯀꯥꯅꯤꯅ ꯄꯣꯠ ꯆꯩ ꯃꯌꯥꯝ ꯊꯝꯖꯤꯟꯗꯅ ꯂꯣꯏꯁꯟꯐꯝ ꯑꯝꯇ ꯈꯪꯗ꯭ꯔꯦ ꯑꯗꯨꯅ ꯇꯧꯒꯗꯕ ꯁꯠ ꯇꯧꯊꯣꯛꯑꯦ ꯉꯥ ꯃꯆꯤꯟꯖꯥꯛꯁꯤꯅꯁꯨ ꯂꯣꯏꯅ ꯈꯟꯖꯟꯈꯤꯗꯅ ꯇꯧꯐꯝ ꯈꯪꯗ꯭ꯔꯦ ꯋꯥꯏꯁꯦ ꯇꯩꯕ ꯂꯣꯏꯔꯒ ꯑꯩꯁꯦ ꯏꯔꯨꯖꯊꯣꯛꯑꯒ ꯑꯉꯥꯡꯒꯤ ꯆꯥꯛ ꯏꯁꯤꯡ ꯇꯧꯔꯒ ꯑꯉꯥꯡꯒꯤ ꯁ꯭ꯀꯨꯜꯗ ꯑꯃꯨꯛ ꯊꯤꯟꯗꯣꯏꯅꯦꯕ ꯑꯗꯨꯅ ꯑꯌꯨꯛꯀꯤ ꯊꯕꯛꯁꯤꯗꯤ ꯌꯥꯝ ꯀꯜꯂꯦ ꯋꯥꯏꯁꯦ ꯇꯩꯊꯣꯛꯇ꯭ꯔꯒꯗꯤ ꯍꯣꯔꯦꯟ ꯑꯃꯨꯛ ꯉꯥꯏꯍꯥꯛ ꯍꯤꯞꯄꯗ ꯑꯃꯨꯛ ꯍꯥꯀꯠꯆꯗꯣꯏꯅꯦꯕ ꯑꯗ ꯂꯥꯏꯗꯨꯛ ꯊꯥꯅꯕ ꯂꯩ ꯈꯔ ꯊꯤꯔꯦ ꯂꯩꯁꯦ ꯁꯨꯃꯥꯡ ꯃꯇꯣꯟꯗ ꯑꯗꯨꯝ ꯁꯥꯠꯂꯦ ꯁꯤꯒꯤ ꯔꯣꯁꯁꯦ ꯀꯨꯝꯕꯤ ꯀꯥꯂꯦꯟ ꯅꯥꯏꯗꯅ ꯑꯗꯨꯝ ꯁꯥꯠꯂꯦ ꯆꯍꯤ 7-8-9-10-11 ꯁꯨꯔꯝꯃꯅꯤ ꯁꯤꯒꯤ ꯔꯣꯁ ꯑꯗꯨꯒ ꯁꯤ ꯀꯕꯣꯛ ꯂꯩꯁꯤꯁꯨ ꯑꯩꯅ ꯊꯥꯈꯤꯕꯅꯤ ꯍꯧꯖꯤꯛꯇꯤ ꯌꯥꯝ ꯆꯥꯎꯔꯦ ꯌꯥꯝ ꯋꯥꯡꯉꯦ ꯁꯥꯠꯄ ꯃꯇꯝꯗꯗꯤ ꯄꯨꯡꯉꯧꯉꯧꯔꯒ ꯁꯥꯠꯂꯦ ꯌꯥꯝ ꯐꯖꯩ Kamu school jalur gigi. Ya thằng cái bụng muộn lần. Để con phải ra rồi. Chẳng cô. Bye bye. ꯑꯉꯥꯡ ꯁ꯭ꯀꯨꯜ ꯊꯤꯜꯂꯝꯃꯀꯥꯟꯗ ꯃꯄꯥꯒ ꯑꯩꯒ ꯑꯃꯨꯛ ꯐꯥꯝꯗ ꯑꯃꯨꯛ ꯂꯥꯛꯑꯦꯕꯀꯣ ꯐꯥꯝꯗ ꯉꯥ ꯃꯆꯤꯟꯖꯥꯛ ꯊꯥꯕꯒꯤ ꯈꯣꯠꯄꯒꯤ ꯑꯃꯨꯛ ꯂꯥꯛꯑꯦ ꯕꯕꯥꯅꯕꯨꯗꯤ ꯑꯅꯝꯕ ꯇꯧꯋꯦ ꯑꯩꯈꯣꯏ ꯂꯩꯕ ꯀꯥꯟꯗꯗꯤ ꯑꯩꯈꯣꯏꯅ ꯑꯗꯨꯝ ꯇꯧꯋꯦ ꯑꯗꯨꯗ ꯉꯥ ꯃꯆꯤꯟꯖꯥꯛ ꯀꯟꯅ ꯊꯥꯔꯤ ꯑꯗꯣ ꯅꯨꯡꯁꯥꯁꯤꯁꯨ ꯍꯦꯛꯇ ꯈꯨꯠꯁꯥ ꯑꯃꯅꯤ ꯍꯧꯖꯤꯛ ꯄꯨꯡ 10ꯒ ꯈꯔ ꯍꯦꯟꯗ ꯉꯥꯏꯅꯦꯕ ꯑꯌꯨꯛꯀꯤ ꯑꯗꯨ ꯅꯨꯡꯁꯥꯁꯤ ꯁꯥꯃꯟꯗꯅ ꯂꯩꯕ ꯉꯝꯗꯦ ꯑꯗꯨꯅ ꯄꯨꯡꯉꯧ ꯉꯧꯔꯤꯁꯦ ꯑꯃꯨꯛ ꯁꯥꯃꯟꯗꯅ ꯑꯗꯨ ꯉꯥꯏꯍꯥꯛ ꯂꯩꯔꯒꯗꯤ ꯑꯃꯨꯛ ꯅꯣꯡ ꯑꯃꯨꯛ ꯃꯪꯖꯜꯂꯛꯀꯗꯣꯏꯅꯦꯕ ꯋꯦꯗꯔꯁꯤ ꯃꯦꯟꯃꯥꯟ ꯇꯥꯗꯦꯗ ꯑꯗꯣ ꯃꯥꯅ ꯉꯥ ꯃꯆꯤꯟꯖꯥꯛ ꯊꯥꯔꯤ ꯑꯩꯅ ꯉꯥꯏꯔꯤ ꯍꯧꯖꯤꯛꯇꯤ ꯌꯥꯝꯅ ꯋꯦꯗꯔꯁꯦ ꯌꯥꯝ ꯂꯥꯏꯠ ꯑꯣꯏꯗ꯭ꯔꯥ ꯉꯥꯏꯍꯥꯛ ꯂꯩꯔꯒꯗꯤ ꯃꯝꯖꯜꯂꯛꯑꯅꯤ ꯁꯥꯕꯗꯤ ꯀꯩꯗ ꯍꯪꯉꯨꯔꯅꯤ ꯈꯨꯠꯁꯥ ꯑꯃ ꯏꯟꯁꯦ ꯊꯥꯔꯀꯥꯟꯗ ꯉꯥꯁꯦ ꯃꯆꯤꯟꯖꯥꯛꯁꯦ ꯊꯥꯔꯀꯥꯟꯗ ꯉꯥꯁꯦ ꯂꯛꯄꯁꯤꯗ ꯁꯨꯝ ꯕꯤꯠꯀꯤ ꯋꯥꯅꯤꯗ ꯑꯗ ꯁꯥꯕꯗꯤ ꯑꯁ ꯀꯣꯛꯀ ꯉꯥꯎꯖꯥꯠꯅꯤ ꯁꯥꯃꯟꯗꯅ ꯍꯧꯖꯤꯛ ꯄꯨꯡ 11 ꯑꯗꯥꯏꯃꯨꯛ ꯇꯥꯕ ꯃꯥ ꯑꯗꯨ ꯉꯥꯏꯍꯥꯛ ꯂꯩꯔꯀꯥꯟꯗ ꯑꯃꯨꯛ ꯑꯩꯈꯣꯏꯁꯦ ꯅꯣꯡꯁꯤꯅ ꯍꯦꯛꯇ ꯃꯝꯁꯤꯜꯂꯛꯑꯒ ꯍꯦꯛꯇ ꯅꯤꯡꯒꯥꯏꯗꯧꯒꯤ ꯇꯥꯔꯛꯑꯦꯕ ꯃꯦꯟꯃꯥꯟ ꯑꯃ ꯇꯥꯕꯖꯥꯠ ꯅꯠꯇꯦ ꯋꯦꯗꯔꯁꯦ ꯁꯤ ꯂꯣꯏꯔꯀꯥꯟꯗ ꯑꯃꯨꯛ ꯑꯉꯥꯡ ꯍꯜꯂꯛꯇ꯭ꯔꯤꯉꯩꯗ ꯑꯃꯨꯛ ꯗꯣꯛꯇꯔꯗ ꯑꯃꯨꯛ ꯆꯠꯇꯣꯏꯅꯤ ꯁꯤ ꯍꯜꯂꯛꯑ ꯄꯨꯡ 11 ꯇꯥꯔꯦ 1:30 ꯅꯪꯅꯕ ꯑꯃꯨꯛ ꯆꯠꯇꯣꯏꯅꯤ ꯗꯣꯛꯇꯔꯗ ꯑꯃꯨꯛ ꯑꯗꯨꯅ ꯊꯕꯛꯁꯦ ꯑꯁ ꯑꯃꯃꯨꯛ ꯂꯣꯏꯔꯛ ꯌꯥꯝ ꯆꯤꯜꯂꯦ ꯑꯗꯨꯅ ꯆꯥꯛ ꯆꯥꯊꯣꯛꯑꯀꯥꯟꯗ ꯑꯃꯨꯛ ꯑꯩꯈꯣꯏ ꯃꯅꯥꯛꯇ ꯂꯩꯕ ꯗꯣꯛꯇꯔꯗ ꯑꯃꯨꯛ ꯂꯥꯛꯑꯦ ꯁꯤꯁꯦ ꯆꯤꯡꯌꯥ ꯇꯝꯌꯥꯒꯗꯤ ꯃꯥꯜꯂꯝꯒꯅꯤ ꯑꯗꯣ ꯂꯪꯊꯕꯥꯜ ꯐꯨꯔꯥꯃꯈꯣꯡꯗꯅꯤ ꯌꯦꯡꯕꯗꯒꯗꯤ ꯆꯤꯡꯌꯥ ꯇꯝꯌꯥ ꯃꯥꯟꯕꯅꯤ ꯌꯧꯁꯜꯂꯛꯑꯦ ꯆꯦ ꯊꯥꯖꯤꯟꯈ꯭ꯔꯦ ꯗꯣꯛꯇꯔꯅ ꯀꯧꯔꯛꯄ ꯉꯥꯏꯔꯤ ꯉꯥꯏꯕꯁꯤꯁꯨ ꯄꯨꯔꯥ ꯊꯕꯛ ꯑꯃꯅꯤ ꯇꯧꯔꯤꯁꯦ Kanano khogai? Si kanano khogai? Si loi chakhai de. Kanano khogai? Lam hengidra. Lam hengidra.
ꯐꯨꯔꯣꯗꯤ ꯑꯗꯨꯃꯥꯏꯅ ꯂꯩꯅꯤꯅꯦ ꯁꯤ ꯀꯅꯥꯅ ꯈꯣꯡꯒꯥꯏ ꯁꯤ ꯀꯅꯥꯅ ꯈꯣꯡꯒꯥꯏꯅꯣ ꯀꯣꯀꯣꯅꯔꯥ ꯍꯥ ꯀꯣꯀꯣ ꯂꯝ ꯍꯦꯟꯕꯣ ꯐꯨꯔꯨꯕꯩꯅꯤꯀꯣ ꯃꯥ ꯇꯧ ꯂꯩꯁꯦꯀꯣ ꯂꯝ ꯍꯦꯟꯕꯒ ꯌꯥꯝ ꯃꯥꯜ ꯒ꯭ꯌꯥꯟ ꯇꯥꯕꯒ ꯃꯥꯜꯂꯤꯁꯦ ꯈꯣꯠꯈꯣꯗꯅ ꯈꯣꯠꯈꯣꯅꯦ ꯈꯣꯠꯂꯣ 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 ꯍꯧꯗꯣꯡꯒꯤ ꯇꯥꯔꯦ ꯃꯥꯅ ꯈꯣꯠꯂꯤ ꯑꯗꯨ ꯆꯤꯡꯊꯔꯛꯀꯅ ꯐꯨꯔꯧꯔꯅ ꯍꯥ ꯀꯣꯀꯣ ꯐꯥꯎꯕꯣ ꯐꯨꯔꯧꯔꯅ ꯐꯨꯒꯦ ꯃꯁꯤꯅ ꯈꯨꯄꯥꯛ ꯊꯥꯒꯦ ꯂꯝ ꯍꯦꯜꯂꯤ ꯐꯨꯒꯦ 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 ꯗꯞꯇꯤ ꯏꯔꯥꯡꯅꯤ ꯈꯤꯇꯪ ꯍꯧꯕ꯭ꯔ ꯃꯥꯜꯂꯦ ꯍꯥꯏꯅ ꯈꯜꯂꯛꯀꯅꯤꯅꯦꯁꯦ ꯂꯣꯏ ꯈꯣꯒꯥꯏꯔꯦ ꯇꯩꯖꯒꯣ ꯗꯞꯆꯥꯎ ꯈꯣꯀꯅꯨꯀꯣ ꯇꯩꯖꯀꯣ ꯃꯁꯤꯅ ꯊꯥꯒꯦ ꯒ꯭ꯌꯥꯟ ꯇꯥꯔꯕꯣ ꯑꯥꯎ ꯂꯝ ꯍꯦꯟꯕꯅ ꯃꯃꯥ ꯁꯥꯟꯅꯅꯤꯡꯗꯦ ꯃꯃꯥ ꯁꯥꯟꯅꯅꯤꯡꯗꯦ dung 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 dung